nupi mayam sasalang saluko pangjahoroi yausangna lakpasida kening draw to share amam tawbiro like tawbiro aduduga ai sigi video sigi site agi lakpane na haibi taragadi piriba offer sigi mathakta amukka hena extra da kwa extra da 10% adugi kanabado lawbiyu mayam la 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 hawjikse yausang matam go islakpasida yamna pukningse inong nok thopa loina nungaiba matam ni ko ado yausang naksalakpaga iroinana offer yam chauna piba hogi maruoina lesabisingi haitare ko lesabisin khaktana tana mau oraba singsu imung manung thaba inghang sum tawra lai ngai da ko siong sapham ga jemo aduna akoisu khara kesan se ko nupi oibising kaidano kamai tawbano offer kyam chauna piri no haibna chingbado mayam punni yeminaro se lao ke tharu da lesabi yung saro da ba lesabi wane da maruina mau ni ke ga da se aina haibda soirame ba haidi lesabi sidi taragi mapu chamagi mapu hainari ne buko ado mau akhoi ai gi nupa se mamit ngau da na ba choi da na ba adigi nupa singsu ko sen leite kai na to piriu no ai nupi da phasana kebiyo aduga atopa nupi da mamit choi thokningdre da na ko mi nupi da thada bu kai kanani ko bisu yaroi da bada fudi da mangjong song to toi ne buko aduduna ai gi nupi da sen pamu biganu khara thada biraga phaja halu adu taradi nangi nupi da adum ngau le adam ne like fitting way ni pidi ka padam ne duna akhoi su ke da ya de ba yok sale myam pham se sang asi ko miyam me leng ke lo phun sai lo me chuam ba man ba to ai de to uza dor bin na angak nga ta ni ko ngasi ni miyam chille tori se ai sak phang ba je friends ne kamai tang to bi yeng si ko ai hojik ha oiriba samja yengbi horoko mya aduga kamai toroke do mu yengmina se ai su samse ma laksabane buko mogi keratin habra kenum haibdo adu to tawba lakpane ado kaino angang singsin pang tai dai sanmi rai di kaino su khangde amta phajani wa hairadi na ngai bani ado si sida mafam sida kogi akemo loimak tawba yai ko makhal khuding maki aduga site sida na mu aini mamang do e tawjahibado free eyelashes training course to adu yi training do adu tawri nakan side amada aduga nail extension tawre khangde si adu makhan mayam tawe adu dimple hutningba singsu loima hutpe yai ko kogi dimple ani hutkera hum hutkera nakal nam ka hutkera adu su yam pazana hutpane adu suga lohong pantha ko isalak pasida hojikse mayam khawe ina jingba mayam hongnare ko yam toire ko lohong se adu poloi ke ka gi khudong jabu su bapam sida loina phangbane makhal khuding maki kening ba loina phange hai tare adu offer su yam chauna hojikse yaw sanga mai lainena piri bani ko adagi si mafam si hena nungai ba manane mayam sum ai share taw jarake bu ko ai si keratin taw lak pani dana ko ado keratin taw sida jije nangi samma ton se kitang kak pirake phajaba kitang wali maton huire kaina hairi bu ko aina kem haidra ka su ko sum ahian ba dum tawbi khotbi kaina ka dum hairak ba ai oina nimis se sam kak ba nungai ta ba nung oina mo ba suzuki kak lakta ba ne ko yam nungai ta ne ko sum oi moi pala se sang da nungai ba hai tare leisabi singi di yaksang haiba se sahi amagi manung da amuk tang lakpa koigi yamna walingai dagi khaurang nei khaulang na ngai jaba det kya dano na khuthek to na pana ba kumhai ni ko lesabi ni am pam jaba lesabi pakhang inkhalak liba na ha singna yamna nungai jaba kumhai ne aduna yaksang na lakpa sida yaksang thabal gi damakta ko lejabi keja dana machum ta khaini ko roi bi ni kena doise aduna CSS Beauty Iconic Studio sida changlaga kebi horo si khudong chaba offer piri ba singse lobbi horo yam hongna ni aduga yam su phaja thoktoy ni sida bu ke gra dini ko le sabi myam noina as pakhang mayam do ko kai langai na doni ko phuna doni hekta pai ke se phangna as myam tana doni ko noise mai hojik sam tha dok palo re ko adu sigi result se mu yeng minare se kamai taw ge habdo ai ta ani de lam jing de khaba le ko wow pamjare ngaujare aigi samlang se ubada la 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 la
ꯁꯤ ꯐꯖꯗꯦ ꯍꯥꯏꯒꯤꯔꯣꯕ ꯃꯌꯥꯝ ꯑꯩ ꯉꯥꯎꯔꯦꯀꯣ ꯑꯁ ꯆꯠꯂꯣꯀꯣ ꯏꯇꯥꯔꯣꯏ ꯃꯌꯥꯝ ꯑꯗꯒꯤ ꯂꯩꯁꯥꯕꯤ ꯃꯌꯥꯝ ꯆꯠꯍꯧꯔꯣ ꯁꯝꯗ ꯀꯦꯕ ꯅꯠꯇꯅ ꯃꯥꯏ ꯃꯤꯠ ꯐꯦꯁꯤꯌꯦꯜ ꯇꯧꯒꯦꯔꯥ ꯈꯨꯠꯀꯦꯔꯥ ꯈꯨꯖꯤꯟ ꯁꯦꯝꯒꯦꯔꯥ ꯑꯃ ꯇꯧꯒꯦꯔꯥ ꯄꯤꯁꯨꯝ ꯊꯥꯒꯦꯔꯥ ꯄꯤꯁꯨꯝ ꯌꯦꯛꯀꯦꯔꯥ ꯂꯣꯏꯅ ꯁꯨꯔꯕꯅꯤꯀꯣ ꯑꯩ ꯁꯝꯁꯦ ꯑꯗꯨꯝ ꯅꯥꯜꯂ ꯂꯩꯖꯔꯕꯅꯦꯕ ꯉꯥꯎꯈꯤꯗꯅ ꯍꯦꯛꯇ ꯑꯩꯒ ꯃꯥꯟꯗ꯭ꯔꯦꯀꯣ ꯁꯦꯁ ꯋꯥꯔꯤꯗꯣ ꯁꯦꯂꯤꯕ꯭ꯔꯤꯇꯤꯒ ꯃꯥꯟꯗ꯭ꯔꯣ ꯀꯅꯥ ꯃꯥꯟꯒꯦ ꯃꯌꯥꯝ ꯑꯝꯇ ꯍꯥꯏꯕꯤꯔꯛꯑꯣ ꯑꯩ ꯉꯥꯎꯖꯔꯦ ꯄꯥꯝꯖꯕꯅ ꯂꯣꯏꯔꯦ ꯊꯦꯡꯛ ꯌꯨ ꯏꯅꯥꯎꯄꯤ ꯁꯦꯂꯤ ꯅꯨꯡꯁꯤꯕꯤ ꯂꯩꯁꯥꯕꯤ ꯃꯌꯥꯝ ꯁꯤꯒꯤ ꯁꯝꯁꯦ ꯎꯔꯦꯗꯅꯁꯦ ꯅꯣꯏ ꯊꯥꯕꯜ ꯆꯣꯡꯕꯗꯒꯅꯦ ꯑꯁ ꯊꯥꯕꯜꯒꯤ ꯀꯥꯎꯊꯕ ꯇꯥꯟꯊꯥꯗꯨꯗꯒ ꯁꯝ ꯂꯥꯡꯁꯤꯅꯒ ꯐꯖꯔꯛꯄꯗꯤ ꯀꯩ ꯍꯥꯏꯔꯨꯔꯅꯤ ꯑꯗꯨꯅꯅꯦ ꯁꯝ ꯑꯁꯥꯡꯕꯗꯒꯗꯤ ꯑꯃꯨꯛ ꯍꯦꯟꯅ ꯐꯖꯗꯣꯏꯅꯤꯀꯣ ꯅꯤꯡꯗꯨꯒꯗꯣ ꯌꯩꯔꯗꯅ ꯃꯀꯨ ꯄꯨꯆꯤꯡꯒꯦꯔꯥ ꯃꯅꯤꯡꯗꯕꯨ ꯑꯣꯏꯒꯦꯔꯥ ꯐꯖꯕꯅ ꯇꯧꯔꯤ ꯐꯖ ꯐꯖꯕꯅꯤꯀꯣ ꯅꯆꯦꯁꯨ ꯌꯥꯝ ꯇꯧꯔꯛꯑꯦꯍꯦ ꯃꯇꯝ ꯑꯃꯗ ꯅꯩꯊꯔꯛꯏꯕꯅꯤ ꯑꯩꯈꯣꯏꯗꯤ ꯃꯀꯣꯛ ꯆꯤꯡꯕꯤꯗ꯭ꯔꯁꯨꯅꯦ ꯃꯅꯤꯡ ꯑꯣꯏꯔꯁꯨꯅꯦ ꯆꯤꯡꯊꯔꯤꯕꯅꯤ ꯌꯦꯡꯉꯣꯇꯣ ꯃꯌꯥꯝ ꯑꯩꯒꯤ ꯐꯥꯏꯅꯦꯜ ꯂꯨꯛ ꯂꯣꯏꯔꯦꯀꯣ ꯀꯌꯥꯝ ꯊꯤ ꯈꯦꯠꯅꯔꯒꯦ ꯑꯃꯨꯛ ꯑꯩꯅ ꯅꯍꯥꯟ ꯂꯥꯛꯈꯤꯕꯒꯤ ꯁꯛꯐꯝꯗꯨꯒ ꯑꯗꯣ ꯑꯩ ꯅꯣꯡꯉꯥꯜꯂꯒ ꯊꯥꯗꯣꯛꯀꯗꯕꯗꯣ ꯊꯥꯗꯣꯛꯍꯧꯗ꯭ꯔꯦ ꯑꯩꯁꯦ ꯊꯕꯛꯇꯣ ꯈꯤꯇꯪ ꯆꯤꯟꯕꯒꯀꯣ ꯅꯤꯅꯤ ꯁꯨꯕꯅꯦꯕ ꯑꯗꯣ ꯑꯩꯁꯨ ꯑꯍꯥꯟꯕꯅꯦ ꯑꯗꯨꯝ ꯍꯥꯏꯗꯅꯀꯣ ꯃꯌꯥꯝ ꯊꯥꯖꯕꯤꯔꯝꯗꯕꯗꯤ ꯌꯥꯏꯀꯣ ꯑꯗꯣ ꯈꯪꯗꯦ ꯀꯣꯛꯀꯁꯦ ꯍꯥꯞꯀꯠꯆꯕꯗ ꯑꯩꯁꯦ ꯀꯩꯅꯣ ꯃꯁꯤꯗ ꯊꯥꯗꯣꯛꯑꯒꯅꯦ ꯑꯩꯁꯦ ꯇꯞꯄꯦꯅ ꯐꯣꯠꯀꯦꯅꯅꯦ ꯑꯁ ꯑꯩꯅ ꯉꯥꯏꯕꯁꯦ ꯂꯣꯏꯔꯦ ꯁꯝꯆꯦꯠꯅ ꯁꯨꯃꯥꯏꯅ ꯊꯤꯟꯗꯠꯂ ꯈꯥꯡꯉꯤꯅꯦꯕꯀꯣ ꯑꯗꯣ ꯌꯦꯡꯉꯨꯅꯦꯀꯣ ꯏꯆꯤꯟ ꯏꯅꯥꯎ ꯃꯌꯥꯝ ꯈꯨꯐꯖ ꯑꯃ ꯇꯧꯔꯝꯃꯅꯤꯀꯣ ꯑꯩ ꯁꯛ ꯊꯤꯕꯁꯨꯀꯣ ꯁꯝꯁꯤꯗꯤ ꯑꯔꯣꯏꯕꯤ ꯇꯥꯔꯝꯃꯅꯤꯏꯅꯥꯎꯅꯨꯄꯤ ꯁꯦꯜꯂꯤꯒꯤ ꯈꯨꯠ ꯆꯪꯈ꯭ꯔꯗꯤ ꯌꯥꯗꯕꯤꯅꯤꯀꯣ ꯖꯥꯗꯨꯅꯤ ꯍꯦꯛꯇ ꯖꯥꯗꯨ ꯑꯗꯨꯅ ꯃꯐꯝꯁꯦ ꯑꯃꯨꯛ ꯍꯥꯏꯖꯔꯛꯂꯒꯦ ꯃꯐꯝꯁꯦ ꯑꯩꯅ ꯃꯃꯥꯡꯗꯁꯨ ꯑꯗꯨꯝ ꯎꯠꯆꯈ꯭ꯔꯦꯀꯣ ꯑꯩꯒꯤ ꯐꯣꯂꯣꯋꯔ ꯑꯩꯒꯤ ꯚꯤꯗꯤꯑꯣ ꯆꯥꯡ ꯅꯥꯏꯅ ꯌꯦꯡꯕꯤꯕ ꯏꯆꯤꯟ ꯏꯅꯥꯎꯁꯤꯡꯅꯗꯤ ꯑꯗꯨꯝ ꯈꯪꯕꯤꯔꯝꯃꯅꯤ ꯁꯂꯥꯝ ꯂꯩꯀꯥꯏ ꯃꯃꯥꯡ ꯂꯩꯔꯛ ꯑꯩꯈꯣꯏꯒꯤ ꯂꯛꯁꯃꯤ ꯀꯤꯆꯟꯗꯒꯤꯅ ꯑꯍꯨꯝꯁꯨꯕ ꯂꯩꯔꯛꯇ ꯑꯣꯏꯗꯣꯏꯕ ꯑꯗꯨꯒ ꯇꯦꯔꯥꯔꯣꯝꯗꯒꯤ ꯂꯥꯛꯄ ꯑꯣꯏꯔꯒꯅ ꯂꯤꯛꯂꯥꯗꯒꯤꯁꯨ ꯑꯍꯨꯝꯁꯨꯕ ꯂꯩꯔꯛ ꯑꯣꯏꯗꯣꯏꯕꯀꯣ ꯑꯗꯨꯒꯤ ꯃꯌꯥꯏꯗꯨꯗ ꯍꯦꯛ ꯃꯩꯔꯥ ꯁꯪ ꯑꯃ ꯑꯗꯨꯝ ꯂꯩꯕꯅꯦ ꯅꯥꯀꯟ ꯆꯪꯐꯝꯗꯨꯗꯀꯣ ꯑꯗꯨꯝ ꯆꯪꯉꯒ SS ꯕ꯭ꯌꯨꯇꯤ ꯑꯥꯏꯀꯣꯅꯤ ꯁ꯭ꯇꯨꯗꯤꯑꯣꯅ ꯑꯗꯨꯝ ꯆꯥꯎꯅ ꯊꯦꯠꯂꯒ ꯃꯊꯛꯇꯅꯤꯀꯣ ꯃꯥꯏ ꯂꯩꯔꯤꯗꯣ ꯑꯗꯣ ꯃꯌꯥꯝ ꯌꯥꯝ ꯂꯥꯏꯕꯅꯦ ꯂꯥꯛꯁꯟꯕꯤꯔꯣ ꯑꯗꯣ ꯁꯨꯛ ꯆꯥꯎꯕ ꯑꯣꯐꯔꯁꯦ ꯑꯇꯩ ꯍꯣꯏ ꯂꯣꯏꯅ ꯄꯤꯅꯩꯀꯣ ꯃꯤꯁꯨ ꯄꯤꯕ ꯑꯗꯣ ꯑꯗꯨꯒ ꯏꯅꯥꯎꯅꯨꯄꯤꯒꯤ ꯃꯐꯝꯁꯦ ꯁꯤꯗꯅ ꯍꯦꯟꯅ ꯄꯤꯕꯀꯣ ꯊꯥꯖꯔꯣꯏ ꯃꯌꯥꯝ ꯂꯥꯛꯑꯒ ꯑꯗꯨꯝ ꯈꯪꯕꯤꯔꯅꯤ ꯑꯗꯨꯒ ꯍꯥꯏꯐꯦꯠ ꯆꯥꯎꯔꯥꯛꯄ ꯄ꯭ꯔꯥꯏꯁ ꯑꯗꯨꯝ ꯃꯈꯥꯗ ꯑꯩ ꯎꯠꯆꯔꯦꯀꯣ ꯁꯤꯗ ꯑꯗꯨꯝ ꯌꯦꯡꯕꯤꯔꯣ ꯑꯗꯨꯒ ꯍꯦꯟꯅ ꯑꯀꯨꯞꯄ ꯃꯔꯣꯜꯗꯨꯅ SS ꯕ꯭ꯌꯨꯇꯤ ꯑꯥꯏꯀꯣꯅꯤ ꯁ꯭ꯇꯨꯗꯤꯑꯣꯁꯤꯗ ꯃꯥꯒꯤ ꯏꯟꯁꯇꯥ ꯄꯦꯖꯁꯨ ꯂꯩꯕꯅꯦ ꯑꯗꯨꯗ ꯆꯪꯉꯒ ꯃꯌꯥꯝꯅ ꯄꯤꯔꯤꯕ ꯑꯣꯐꯔꯁꯤꯡꯗꯣ ꯍꯦꯟꯅ ꯑꯀꯨꯞꯄ ꯃꯌꯥꯝꯗꯣ ꯑꯗꯨꯝ ꯌꯦꯡꯕꯤꯔꯣꯀꯣ ꯚꯤꯗꯤꯑꯣꯁꯤꯗ ꯌꯥꯝ ꯁꯥꯡꯉꯅꯤ ꯑꯩ ꯁꯥꯡꯅ ꯍꯥꯏꯖꯔꯔꯣꯏꯒꯦ ꯑꯗꯨꯒ ꯃꯃꯥꯡꯗꯁꯨ ꯑꯩꯅ ꯚꯤꯗꯤꯑꯣ ꯎꯠꯆꯈꯤꯕꯗꯣ ꯌꯥꯝꯅ ꯈꯨꯗꯣꯡꯆꯥꯕ ꯃꯐꯝꯁꯤꯗ ꯀꯩ ꯍꯥꯏꯅꯤ ꯑꯩꯒꯤ ꯃꯃꯥꯡꯗ ꯑꯩꯅ ꯑꯦꯗ ꯇꯧꯖꯈꯤꯕ ꯐ꯭ꯔꯤ ꯑꯥꯏꯂꯥꯁꯦꯁ ꯇ꯭ꯔꯦꯅꯤꯡ ꯀꯣꯔꯁꯇꯣ ꯑꯗꯨꯒꯤꯗꯣ ꯃꯌꯥꯝꯁꯤꯅ ꯅꯨꯡꯁꯤꯕꯤꯕꯗꯒꯤ ꯍꯥꯏꯇꯥꯔꯦꯀꯣ ꯑꯗꯨꯒ ꯊꯕꯛ ꯐꯪꯗ꯭ꯔꯤꯕ ꯅꯍꯥꯁꯨ ꯃꯌꯥꯝ ꯂꯩꯕꯅꯤꯅ ꯁꯤ ꯑꯩꯈꯣꯏ ꯄꯥꯔꯂꯔ ꯍꯥꯡꯉꯒ KMOꯁꯤꯅ ꯌꯥꯝ ꯂꯥꯏꯅ ꯑꯗꯨꯝ ꯁꯦꯟ ꯇꯥꯟꯖꯕ ꯌꯥꯕ ꯏꯃꯨꯡ ꯄꯨꯕ ꯉꯝꯕ ꯏꯁꯥꯒꯤ ꯈꯣꯔꯁ ꯄꯨꯕ ꯉꯝꯕ ꯁꯤꯒꯤꯁꯦ ꯃꯌꯥꯝꯅ ꯀꯥꯟꯅꯕꯁꯦ ꯈꯪꯕꯤꯕꯒꯤꯗꯃꯛꯇ ꯑꯩꯈꯣꯏꯒꯤ ꯆꯥꯡ ꯅꯥꯏꯅꯁꯨ ꯃꯃꯥꯡꯊꯛꯇꯒꯤ ꯍꯧꯅ ꯏꯅꯥꯎꯅꯨꯄꯤꯁꯤꯅ ꯁꯤꯒꯤ ꯇ꯭ꯔꯦꯅꯤꯡꯁꯦ ꯑꯗꯨꯝ ꯄꯤꯔꯒ ꯂꯥꯛꯄꯅꯦ ꯑꯗꯣ ꯃꯥꯏ ꯄꯥꯛꯅ ꯃꯌꯥꯝ ꯄꯥꯡꯊꯣꯛꯈ꯭ꯔꯦ ꯑꯗꯨꯒ ꯍꯧꯖꯤꯛꯁꯨ ꯌꯥꯎꯕ ꯀꯣꯟꯅꯍꯧꯗꯕ ꯅꯣꯡꯃꯗ ꯕꯦꯁ ꯑꯍꯨꯝꯅꯤꯀꯣ ꯃꯥꯅ ꯇꯧꯖꯔꯤꯁꯦ ꯑꯌꯨꯛꯀꯤ ꯅꯨꯡꯊꯤꯟꯒꯤ ꯅꯨꯡꯗꯥꯡꯋꯥꯏꯔꯝꯒꯤ ꯑꯩꯅ ꯃꯃꯥꯡꯗꯁꯨ ꯍꯥꯏꯖꯈ꯭ꯔꯦꯗꯅ ꯑꯗꯨꯗ ꯀꯣꯟꯅꯍꯧꯗꯕ ꯍꯥꯏꯗꯤ ꯁꯤꯁꯇꯔ ꯌꯥꯎꯖꯒꯦ ꯍꯥꯏꯕꯅ ꯃꯌꯥꯝ ꯂꯥꯛꯄꯗꯣ ꯑꯗ ꯑꯩꯈꯣꯏꯒꯤ ꯄꯨꯛꯆꯦꯜ ꯆꯥꯎꯔꯕꯤ ꯏꯅꯥꯎꯅꯨꯄꯤ ꯁꯦꯂꯤꯁꯤꯅ ꯃꯌꯥꯝꯗꯨꯒꯤ ꯄꯦꯟꯅꯕꯒꯤꯗꯃꯛꯇ ꯃꯈꯥ ꯁꯝꯊꯔꯒ ꯃꯌꯥꯝꯒꯤ ꯈꯨꯗꯣꯡꯆꯥꯅꯕꯒꯤꯗꯃꯛꯇ ꯇꯧꯖꯔꯤ ꯑꯗꯨꯒꯤ ꯐ꯭ꯔꯤ ꯑꯥꯏꯂꯥꯁꯦꯁ ꯇ꯭ꯔꯦꯅꯤꯡ ꯀꯣꯔꯁꯇꯨꯁꯨ ꯌꯥꯎꯕꯤꯅꯤꯡꯕꯁꯤꯡꯅ ꯑꯀꯨꯞꯄ ꯃꯔꯣꯜꯗꯣ ꯑꯩꯅ ꯀꯟꯇꯦꯛ ꯅꯝꯕꯔ ꯄꯤꯖꯕꯁꯤꯗ ꯇꯧꯁꯤꯟꯕꯤꯔꯣ ꯑꯗꯨꯒ ꯑꯗꯨꯝ ꯌꯥꯎꯁꯟꯕꯤꯌꯨꯀꯣ ꯑꯗꯨꯒ ꯀꯩꯅꯣꯝꯇꯪ ꯍꯥꯏꯖꯧꯒꯦ ꯀꯥꯎꯔꯦ ꯅꯦꯜ ꯑꯦꯛꯁꯇꯦꯟꯁꯟ ꯍꯥꯏꯕ꯭ꯔꯥ ꯀꯩꯅꯣꯝ ꯍꯥꯏꯕꯅꯦꯕꯀꯣ ꯑꯩꯈꯣꯏꯗꯤ ꯀꯌా ꯈꯪꯗꯦꯀோ KMOꯒꯤ ꯃꯔꯝꯁꯦ ꯏꯃꯨꯡ ꯃꯅꯨꯡ ꯄꯨꯔ ꯆꯥꯛꯊꯣꯡꯁꯨ ꯂꯩꯕꯅꯤꯅ ꯌꯥꯝ ꯈꯪꯗ꯭ꯔꯦ ꯑꯗꯣ ꯑꯗꯨꯒꯤꯁꯨ ꯏꯅꯥꯎꯅꯨꯄꯤꯁꯤꯅ ꯑꯊꯨꯕ ꯃꯇꯝꯗ ꯍꯟꯗꯛꯀꯤ ꯃꯥꯔꯆꯁꯦ ꯁꯥꯏ ꯂꯣꯏꯔꯛ ꯂꯥꯁ ꯋꯤꯛꯀꯨꯝꯕ ꯑꯣꯏꯒꯗ꯭ꯔꯥ ꯁꯤꯗꯁꯨ ꯇ꯭ꯔꯦꯅꯤꯡꯒꯤ ꯑꯗꯨꯒꯤꯁꯨ ꯈꯨꯗꯣꯡꯆꯥꯕ ꯑꯗꯨꯒꯤ ꯑꯀꯨꯞꯄ ꯃꯔꯣꯜꯗꯨꯁꯨ ꯑꯩ ꯌꯥꯝ ꯊꯨꯅ ꯃꯌꯥꯝꯗ ꯄꯥꯎꯗꯣ ꯄꯤꯖꯔꯛꯂꯒꯦ ꯑꯗꯨꯒ ꯍꯦꯟꯅ ꯄꯤꯔꯤꯕ ꯑꯣꯐꯔꯁꯤꯡꯁꯦ ꯁꯤꯒꯤ ꯃꯌꯥꯝꯁꯤꯒꯤ ꯃꯊꯛꯁꯤꯗ ꯑꯃꯨꯛ ꯍꯦꯟꯅ ꯅꯨꯡꯉꯥꯏꯕ ꯑꯝꯇꯪ ꯍꯥꯏꯖꯔꯝꯒꯦꯀꯣ ꯃꯌꯥꯝ ꯑꯩꯒꯤ ꯚꯤꯗꯤꯑꯣꯁꯦ ꯁꯤꯌꯔ ꯑꯃꯃꯝ ꯇꯧꯕꯤꯔꯣ ꯂꯥꯏꯛ ꯇꯧꯕꯤꯔꯣ ꯑꯗꯨꯗꯨꯒ ꯑꯩ ꯁꯤꯒꯤ ꯚꯤꯗꯤꯑꯣꯁꯤꯒꯤ ꯁꯥꯏꯠꯇꯒꯤ ꯂꯥꯛꯄꯅꯦꯅ ꯍꯥꯏꯕꯤ ꯇꯥꯔꯒꯗꯤ ꯄꯤꯔꯤꯕ ꯑꯣꯐꯔꯁꯤꯒꯤ ꯃꯊꯛꯇ ꯑꯃꯨꯛꯀ ꯍꯦꯟꯅ ꯑꯦꯛꯁꯇ꯭ꯔꯥꯗ 10% ꯑꯗꯨꯒꯤ ꯀꯥꯟꯅꯕꯗꯣ ꯂꯧꯕꯤꯌꯨ ꯃꯌꯥꯝ ꯑꯗꯨꯅ ꯃꯌꯥꯝꯁꯤꯒꯤ ꯈꯨꯗꯣꯡꯆꯥꯕꯁꯦ ꯃꯥꯡꯍꯟꯕꯤꯒꯅꯨꯀꯣ ꯑꯗꯣ ꯑꯩꯅ ꯑꯃꯨꯛꯁꯨ ꯍꯥꯏꯖꯈ꯭ꯔꯦꯗꯅ ꯑꯩ ꯉꯁꯥꯏ ꯂꯝꯕꯤꯗ ꯂꯥꯛꯄꯗ ꯑꯩꯒꯤ ꯀꯩꯅꯣ ꯀꯩ
ꯀꯩꯅꯤ ꯂꯩꯁꯥꯕꯤꯁꯤꯡꯒꯤ ꯌꯥꯎꯁꯪ ꯄꯟꯊꯥꯅꯤ ꯍꯥꯏꯖꯔꯦꯀꯣ ꯑꯗꯨꯗꯨꯒ ꯂꯩꯁꯥꯕꯤꯗ ꯅꯠꯇꯦ ꯌꯥꯎꯁꯪꯗ ꯀꯦꯒꯗꯕ ꯌꯥꯎꯁꯪ ꯈꯛꯀꯤ ꯅꯠꯇꯦ ꯅꯨꯄꯤꯁꯤꯡꯗꯤ ꯀꯦꯕꯁꯤꯅ ꯅꯨꯄꯤꯁꯤꯡꯁꯤꯒꯤ ꯑꯩꯈꯣꯏꯒꯤ ꯃꯒꯨꯟ ꯍꯦꯟꯅ ꯍꯥꯞꯄꯤꯅꯦꯕꯀꯣ ꯑꯗꯨꯅ ꯌꯨꯝ ꯄꯥꯜꯂꯕꯁꯤꯡꯅ ꯍꯦꯟꯅ ꯀꯦꯍꯟꯅꯤꯡꯉꯤ ꯍꯥꯏꯖꯅꯤꯡꯉꯤꯗꯣ ꯂꯩꯁꯥꯕꯤꯗꯤ ꯑꯃ ꯀꯥꯏꯅꯈ꯭ꯔꯁꯨ ꯅꯧꯅ ꯑꯃꯃꯨꯛ ꯀꯣꯏꯅꯕ ꯌꯥꯏꯑꯕꯀꯣ ꯑꯩ ꯁꯦꯡꯅ ꯍꯥꯏꯖꯒꯦꯀꯣ ꯐꯥꯒꯤꯒ ꯅꯠꯇꯦꯀꯣ ꯌꯥꯝ ꯁꯦꯡꯅ ꯍꯥꯏꯔꯕꯅꯤ ꯑꯗꯨꯒ ꯀꯩꯒꯨꯝꯕ ꯅꯨꯄꯥ ꯅꯨꯄꯤ ꯌꯨꯝ ꯄꯥꯜꯂꯕꯅ ꯏꯃꯨꯡ ꯀꯥꯏꯔꯗꯤꯅꯦ ꯑꯗꯨꯗ ꯃꯥꯡꯉꯛꯇꯣꯏꯁꯦ ꯑꯝꯇ ꯌꯦꯡꯉꯣ ꯑꯉꯥꯡꯁꯤꯡꯗꯣ ꯌꯨꯝ ꯑꯃꯗ ꯃꯥꯡꯉꯛꯄꯁꯦ ꯑꯗꯨꯅ ꯑꯗꯣꯝꯒꯤ ꯅꯨꯄꯤꯗ ꯁꯦꯟ ꯊꯥꯗꯕꯤꯌꯨ ꯑꯃꯨꯕꯤꯒꯅꯨ ꯀꯣ ꯁꯤ ꯄꯩꯁꯥ ꯃꯥꯡꯍꯟꯕꯅꯦꯅ ꯈꯟꯕꯤꯒꯅꯨ ꯃꯤꯒꯤ ꯅꯨꯄꯤꯗ ꯃꯤꯠ ꯆꯣꯏꯗꯅꯕꯒꯤꯗꯃꯛꯇ ꯑꯗꯣꯝꯒꯤ ꯅꯨꯄꯤꯗꯣ ꯀꯦꯅ ꯃꯁꯥ ꯅꯥꯟꯅ ꯊꯝꯕꯤꯁꯤ ꯑꯗꯨꯒ ꯏꯇꯥ ꯃꯌꯥꯝ ꯅꯨꯄꯤ ꯃꯌꯥꯝꯁꯨ ꯀꯣ ꯁꯤꯡꯕꯤꯔꯣ ꯂꯧꯁꯤꯡ ꯁꯤꯖꯤꯟꯅꯕꯤꯔꯣ ꯍꯧꯖꯤꯛꯀꯥꯟ ꯑꯗꯣꯝꯒꯤ ꯅꯨꯄꯥꯁꯤꯅꯅꯦ ꯁꯦꯡꯒꯥꯎꯁꯦ ꯑꯇꯣꯞꯄꯗ ꯆꯠꯈꯤꯗꯅꯕ ꯄꯨꯁꯜꯂꯛꯄꯗꯣ ꯅꯪꯒꯤ ꯁꯦꯡꯒꯥꯎꯗꯣ ꯂꯣꯏ ꯇꯥꯅꯕꯀꯣ ꯀꯦꯕꯤꯔꯣ ꯁꯤ ꯍꯥꯏꯖꯔꯒꯦ ꯑꯗꯨꯒ ꯃꯌꯥꯝꯅ SS Beauty Iconic Studio ꯂꯥꯛꯄꯤꯔꯣ ꯈꯨꯗꯣꯡꯆꯥꯕ ꯃꯌꯥꯝꯁꯦ ꯂꯧꯃꯤꯟꯅꯁꯦ ꯃꯌꯥꯝ ꯕꯥꯏ ꯐꯖꯔꯕꯣ ꯄꯨꯔꯥ ꯁꯝꯅꯥꯁꯦ ꯂꯣꯏꯔꯦ ꯄꯨꯔꯥ ꯀꯔꯤꯅꯣ ꯄ꯭ꯂꯥꯁꯇꯤꯛꯀꯤꯔꯣ ꯍꯥꯞꯄꯤꯁꯦ ꯄꯥꯏꯔꯦ ꯈꯪꯗ꯭ꯔꯦꯀꯣ ꯃꯣꯟ ꯂꯥꯎꯔꯦꯀꯣ ꯄꯥꯏꯔꯦꯒꯁꯨ ꯈꯪꯗꯦ ꯅꯨꯄꯤ ꯃꯌꯥꯝ ꯁꯠ ꯂꯥꯛꯁꯜꯂꯨꯀꯣ ꯐꯪꯖꯍꯧꯔꯣꯏ ꯌꯥꯎꯁꯪꯅ ꯂꯥꯛꯄꯁꯤꯗ ꯀꯦꯅꯤꯡꯗ꯭ꯔꯣ ꯅꯨꯖꯥꯒꯤ ꯁꯝꯂꯥꯡꯇꯕꯨ ꯌꯦꯡꯂꯒ ꯅꯨꯖꯥꯒꯤ ꯁꯝꯂꯥꯡꯕꯨ ꯎꯔꯒ ꯑꯍꯨꯖꯥꯅꯕꯨꯗꯤ ꯏꯀꯥꯏꯖꯩ ꯅꯨꯔꯥꯒꯤ ꯁꯝꯂꯥꯡꯕꯨ ꯅꯤꯡꯊꯤꯖꯩ ꯅꯨꯖꯥꯒꯤ ꯁꯝꯂꯥꯡ